ꯉꯁꯤ ꯑꯌꯨꯛꯀꯤ ꯄꯨꯡ 11 ꯇꯥꯕ ꯃꯇꯝꯗ ꯀꯗꯥ ꯍꯦꯗ ꯑꯣꯐꯤꯁꯀꯤ ꯑꯦꯛꯖꯤꯀ꯭ꯌꯨꯇꯤꯚ ꯀꯃꯤꯇꯤ ꯃꯦꯝꯕꯔꯁꯤꯡ ꯅꯧꯅ ꯊꯧ ꯄꯨꯒꯗꯕꯁꯤꯡ ꯋꯥꯁꯛ ꯂꯧꯈ꯭ꯔꯦ꯫ ꯋꯥꯁꯛ ꯂꯧꯕꯒꯤ ꯊꯧꯔꯝ ꯑꯗꯨ ꯀꯣꯅꯨꯡ ꯃꯃꯥꯡꯗ ꯂꯩꯕ ꯀꯗꯥꯒꯤ ꯍꯦꯗ ꯑꯣꯐꯤꯁꯇ ꯄꯥꯡꯊꯣꯛꯈꯤ꯫ ꯊꯧꯔꯝ ꯑꯗꯨꯗ ꯐꯪꯁꯅꯦꯜ ꯄ꯭ꯔꯁꯤꯗꯦꯟꯠ ꯑꯣꯏꯅ ꯍꯤꯖꯝ ꯄ꯭ꯔꯤꯌꯣꯀꯨꯃꯥꯔ, ꯄ꯭ꯔꯁꯤꯗꯦꯟꯠ ꯀꯗꯥꯅ ꯑꯣꯏꯈꯤ, ꯑꯗꯨꯒ ꯑꯣꯊ ꯀꯃꯤꯁꯅꯔꯅ ꯗꯣꯛꯇꯔ ꯆꯣꯡꯊꯥꯝ ꯅꯔꯦꯟꯗ꯭ꯔ, ꯁꯦꯅꯤꯌꯔ ꯑꯦꯗꯚꯣꯀꯦꯠꯅ ꯑꯣꯏꯈꯤ꯫ ꯅꯧꯅ ꯊꯧ ꯄꯨꯕꯁꯤꯡ ꯑꯗꯨꯗꯤ ꯄ꯭ꯔꯁꯤꯗꯦꯟꯠꯇ ꯍꯤꯖꯝ ꯄ꯭ꯔꯤꯌꯣꯀꯨꯃꯥꯔ, ꯚꯥꯏꯁ ꯄ꯭ꯔꯁꯤꯗꯦꯟꯠ ꯅꯤꯡꯊꯧꯖꯝ ꯗꯣꯔꯦꯟ, ꯁꯦꯀ꯭ꯔꯦꯇꯔꯤ ꯖꯦꯅꯔꯦꯜ ꯇꯈꯦꯜꯂꯝꯕꯝ ꯒꯤꯠꯆꯟꯗ꯭ꯔ ꯃꯩꯇꯩ, ꯁꯦꯀ꯭ꯔꯦꯇꯔꯤ ꯐꯥꯏꯅꯥꯟꯁ ꯀꯛꯆꯤꯡꯇꯥꯕꯝ ꯍꯔꯤꯆꯟꯗ꯭ꯔ, ꯁꯦꯀ꯭ꯔꯦꯇꯔꯤ ꯑꯣꯔꯒꯅꯥꯏꯖꯦꯁꯟ ꯃꯌꯦꯡꯕꯝ ꯕꯨꯙꯤ, Secretary Information and Publicity Longjam Brojen, Secretary Women Affairs Indira Leima Konthoujam, Secretary Tribe Puyam Ongbi Pramodini, Secretary Health and Sports Kangjarakpam Sundar, Office Secretary Takhellambam Ongbi Purnima, Executive Member Phurailatpam Ramesh ꯁꯔꯃꯅ ꯑꯣꯏꯔꯒꯅꯤ꯫